ꯁꯤꯗ ꯂꯧꯕꯨꯛ ꯑꯃ ꯁꯤꯠꯀꯗꯧꯔꯦ ꯁꯤꯒꯤ ꯂꯧꯕꯨꯛ ꯑꯁꯤ ꯄꯣꯔꯣꯝꯁꯨ ꯃꯌꯥꯝ ꯂꯩꯌꯦꯕ ꯃꯁꯤꯒꯤꯁꯦ ꯁꯤ ꯂꯧꯕꯨꯛꯁꯤ ꯄꯣꯔꯣꯝ ꯌꯥꯝ ꯂꯩ ꯑꯗꯣ ꯁꯤ ꯂꯧꯕꯨꯛꯁꯤ ꯁꯤꯠꯀꯅꯤ ꯍꯧꯖꯤꯛ ꯈꯃꯇꯣꯜ ꯉꯥꯏꯔꯤꯃꯤ ꯗꯣꯜ ꯏꯇꯥꯎ ꯗꯣꯜꯁꯨ ꯂꯥꯛꯑꯗꯅ ꯑꯩꯈꯣꯏ ꯉꯥꯏꯔꯤ ꯁꯤꯟꯒꯅꯤ ꯈꯨꯠꯁꯨ ꯈꯨꯠꯂꯥꯏ ꯈꯔ ꯁꯦꯝꯈꯤꯒꯦ ꯑꯗꯨꯒ ꯑꯩ ꯏꯇꯥꯎꯁꯤ ꯉꯍꯩ ꯂꯥꯛꯊꯣꯛꯇ ꯂꯥꯛꯏꯃꯤ ꯉꯥ ꯐꯥꯅ ꯍꯥꯏꯅ ꯄꯣꯔꯣꯝ ꯑꯆꯧ ꯑꯆꯧꯕ ꯂꯩꯌꯦꯕ ꯁꯤ ꯃꯐꯝꯁꯤꯗ ꯁꯤ ꯁꯤꯠꯀꯦ ꯃꯌꯥꯝ ꯀꯣꯟꯅ ꯎꯍꯜꯂꯛꯑꯒꯦ ꯉꯥ ꯐꯥꯕ ꯂꯣꯏꯔꯒ ꯊꯣꯛꯂꯛꯑꯦ ꯑꯗꯨ ꯇꯥꯌꯔꯗꯅꯤ ꯏꯅꯥꯎ ꯃꯌꯥꯝ ꯉꯥ ꯐꯥꯔꯃꯤ ꯍꯧꯖꯤꯛ ꯀꯪꯕ ꯍꯧꯔꯛꯑꯦ ꯑꯩꯈꯣꯏ ꯅꯨꯡꯉꯥꯏꯈꯟ ꯁꯤꯠꯂꯤꯁꯤ ꯌꯦꯡꯉꯨ ꯕꯣꯗꯤ ꯕꯤꯜꯗꯔꯅꯤ ꯁꯤ ꯇꯤꯅꯥ ꯍꯩ ꯄꯥꯟꯕꯗ ꯌꯥꯝ ꯍꯩꯇ꯭ꯔꯗꯤ ꯋꯥꯕꯅꯤ ꯁꯤ ꯀꯪꯕ ꯍꯧꯔꯛꯑꯦ ꯄꯣꯔꯣꯝꯗꯨ ꯊꯣꯛꯂꯛꯇ꯭ꯔꯤ ꯍꯧꯖꯤꯛ ꯐꯥꯎꯕ ꯁꯤ ꯀꯣꯝꯃꯤꯁꯤꯅ ꯃꯦꯟ ꯂꯩꯗꯧꯁꯦ ꯊꯦꯡꯅꯔꯤꯃꯤꯁꯤ ꯆꯦꯜꯂꯨ ꯀꯪꯒꯗꯧꯔꯦ ꯑꯩ ꯇꯥꯎꯍꯤ ꯋꯥꯔꯦ ꯕꯕꯥ ꯅꯍꯥ ꯃꯌꯥꯝ ꯑꯉꯥꯡ ꯃꯌꯥꯝ ꯉꯥꯅꯨꯁꯨ ꯑꯗꯨꯝ ꯍꯔꯥꯎꯈ꯭ꯔꯦ ꯁꯤꯁꯨ ꯋꯥꯠꯂꯦꯕ ꯁꯤ ꯏꯁꯤꯡ ꯌꯥꯝꯃꯦꯕ Mama purom mo may pili. Ako labog ka na helicopter niya. Kali. Yes, Tangan ngero kan udah. Porom karai ne. Sini porom bauje ngacik ne. Porom maca ne. Ngamu ne. Si mora kanggi. Porom karai. Khapai. Yengo. Nam. Jon thokra ni si loina. Koi ari phasi ki di wa ne sengba. Jon thokra ni si loina.